문차오비 깡초이 떡에 문차오비 토엄에 지금 빨빨어. 근데 어때? 문차오비세 ꯑꯩꯈꯣꯏ ꯃꯅꯤꯄꯨꯔꯗꯗꯤ ꯄꯪꯍꯧꯗ ꯍꯧꯏꯀꯣ ꯑꯗꯣ ꯁꯤꯗꯗꯤ ꯌꯥꯝ ꯇꯥꯡꯅꯒ ꯌꯣꯜꯂꯦ ꯃꯄꯨꯟꯗ ꯂꯨꯄꯥ 10 30가 ꯄꯤꯌꯦ 문차오비 ꯀꯥꯡꯁꯣꯏ ꯊꯣꯡꯒꯦ ꯀꯥꯡꯁꯣꯏꯒꯤ ꯃꯊꯦꯜꯅꯦ ꯉꯁꯥꯏꯒꯤ ꯃꯣꯟꯁꯥꯎꯕꯤꯗꯨꯒ ꯑꯂꯨꯒ ꯍꯋꯥꯏ ꯊꯔꯥꯛ ꯃꯄꯨꯝꯁꯨ ꯈꯔ ꯌꯥꯎꯔꯦ ꯃꯔꯨꯁꯨ ꯌꯥꯎꯔꯦ ꯑꯗꯩ ꯎꯀꯥꯕꯤꯒ ꯑꯗꯒꯤ ꯂꯣꯛꯂꯩ ꯑꯩꯈꯣꯏꯒꯤ ꯀꯩꯅꯣꯁꯦ ꯃꯣꯟꯁꯥꯎꯕꯤꯁꯦ ꯃꯅꯝ ꯈꯤꯇꯪ ꯆꯦꯜꯂꯦꯕ ꯑꯗꯣ ꯂꯣꯛꯂꯩꯁꯦ ꯍꯥꯞꯀꯦ ꯃꯅꯝ ꯈꯤꯇꯪ ꯑꯗꯒꯤ ꯉꯥꯔꯤ ꯌꯩꯖꯒꯅꯤ ꯃꯔꯣꯏ ꯅꯥꯀꯨꯞꯄꯤ ꯃꯣꯔꯣꯛ ꯑꯇꯦꯛꯄ ꯑꯗꯒꯤ ꯃꯣꯔꯣꯛ ꯃꯦꯠꯂꯒꯁꯨ ꯊꯥꯛꯀꯅꯤ ꯃꯣꯟꯁꯥꯎꯕꯤꯁꯨ ꯑꯩ ꯇꯌꯥꯔꯤ ꯂꯣꯏꯔꯦ ꯆꯥꯝꯗꯅ ꯇꯤꯡꯗꯅ ꯑꯩ ꯂꯣꯏꯔꯦ ꯑꯩ ꯀꯥꯡꯁꯣꯏ ꯊꯣꯡꯖꯔꯛꯀꯦ ꯑꯩ ꯏꯃꯥꯟꯅꯕꯤꯅ ꯀꯥꯡꯁꯣꯏ ꯊꯣꯡꯉꯛꯑꯣ ꯍꯥꯏꯌꯦ ꯑꯗꯣ ꯑꯩ ꯀꯥꯡꯁꯣꯏ ꯊꯣꯡꯖꯒꯦ ꯃꯌꯥꯝ ꯌꯦꯡꯃꯤꯟꯅꯁꯦ ꯃꯦꯀꯥꯒꯤ ꯃꯊꯦꯜꯕꯨ ꯅꯨꯡꯁꯤꯕꯤꯌꯣ ꯃꯦꯀꯥ ꯍꯧꯖꯤꯛ ꯀꯥꯡꯁꯣꯏ ꯊꯣꯡꯗꯦ ꯊꯥꯎ ꯈꯤꯇꯪ ꯉꯧꯗꯣꯏꯅꯤꯀꯣ ꯑꯩ ꯊꯥꯎ ꯊꯥꯡꯒꯠꯂꯦ ꯊꯥꯎꯁꯦ ꯌꯥꯝꯗꯤ ꯉꯧꯔꯣꯏ ꯈꯤꯇꯪ ꯉꯧꯗꯣꯏꯅꯦ ꯊꯥꯎꯁꯦ ꯁꯥꯔꯦ ꯎꯀꯥꯕꯤꯁꯦ ꯂꯩꯔꯧꯃꯛꯇꯤ ꯅꯠꯇꯦ ꯈꯔ ꯇꯧꯕꯅꯦ ꯑꯗꯣ ꯑꯩꯅ ꯐ꯭ꯔꯤꯖꯗ ꯊꯝꯗꯅ ꯑꯗꯨꯝ ꯀꯪꯉꯦ ꯑꯗꯨꯝ ꯍꯥꯞꯆꯜꯂꯒꯦ ꯂꯣꯛꯂꯩꯒ ꯄꯨꯟꯅ ꯑꯗꯨꯝ ꯍꯥꯞꯄꯒꯦ ꯑꯩ ꯍꯋꯥꯏ ꯊꯔꯥꯛꯁꯦ ꯁꯧꯒꯠꯂꯒ ꯊꯥꯛꯑꯔꯣꯏꯗ ꯀꯩꯅꯣꯕꯨꯗꯤ ꯃꯣꯟꯁꯥꯎꯕꯤꯗꯤ ꯁꯧꯒꯠꯂ ꯊꯥꯛꯀꯦ ꯑꯩ ꯑꯗꯨꯝ ꯊꯥꯎ ꯉꯧꯕꯗ ꯄꯨꯂꯞ ꯑꯗꯨꯝ ꯍꯩꯖꯤꯜꯂꯒꯦ ꯉꯥꯔꯤꯒ ꯃꯣꯔꯣꯛꯀ ꯃꯦꯠꯂꯒ ꯑꯃꯨꯛ ꯊꯥꯛꯈꯤꯗꯣꯏꯅꯤ ꯑꯣꯏꯁꯤꯜꯂꯛꯑꯦ ꯑꯩ ꯃꯍꯤ ꯊꯥꯛꯆꯔꯒꯦ ꯀꯥꯡꯁꯣꯏꯅꯤꯅ ꯈꯤꯇꯪ ꯃꯍꯤꯗꯣ ꯌꯥꯗꯧ ꯃꯥꯜꯂꯦ ꯁꯤ ꯁꯧꯒꯠꯂꯛꯄꯗ ꯃꯣꯟꯁꯥꯎꯕꯤ ꯊꯥꯛꯆꯤꯜꯂꯅꯤ ꯍꯧꯖꯤꯛ ꯃꯣꯔꯣꯛꯁꯦ ꯃꯦꯠꯈꯥꯏꯒꯦꯀꯣ ꯉꯥꯔꯤꯒ ꯃꯣꯔꯣꯛꯀ ꯃꯦꯠꯂꯦꯗꯅ ꯑꯗꯨꯒ ꯀꯥꯡꯁꯣꯏꯗꯁꯨ ꯊꯥꯛꯇꯣꯏꯅꯦꯕ ꯍꯧꯖꯤꯛ ꯀꯥꯡꯁꯣꯏꯁꯦ ꯁꯧꯒꯠꯂꯛꯑꯦꯕ ꯈꯔ ꯈꯔ ꯁꯧꯒꯠꯂꯛꯑꯕꯅꯤꯅ ꯑꯩ ꯍꯧꯖꯤꯛ ꯃꯣꯔꯣꯛꯁꯦ ꯊꯥꯛꯑꯒ ꯃꯣꯟꯁꯥꯎꯕꯤ ꯊꯥꯛꯀꯦ ꯑꯩꯈꯣꯏꯒꯤ ꯀꯥꯡꯁꯣꯏꯗ ꯑꯩꯈꯣꯏꯒꯤꯁꯦ ꯃꯣꯔꯣꯛ ꯃꯀꯨꯞꯀ ꯈꯤꯇꯪ ꯆꯥꯏꯁꯤꯜꯂꯒ ꯇꯣꯛꯄ ꯀꯥꯏꯗꯣ ꯇꯧꯗꯦꯕ ꯃꯣꯔꯣꯛ ꯑꯃꯦꯠꯄꯁꯦ ꯐꯖꯅ ꯃꯦꯠꯂꯅꯤꯗꯅ ꯑꯗꯨꯒ ꯊꯥꯛꯑꯦꯕ ꯁꯤ ꯑꯗꯨꯝ ꯊꯥꯏꯅꯗꯩꯅꯦ ꯑꯗꯨꯝ
ꯍꯧꯖꯤꯛ ꯃꯣꯔꯣꯛ ꯃꯦꯠꯄ ꯂꯣꯏꯔꯦ ꯑꯩ ꯍꯤꯟꯖꯥꯡꯗꯣ ꯈꯔ ꯊꯥꯛꯆꯔꯒꯦ ꯊꯥꯔꯦ ꯃꯣꯔꯣꯛ ꯊꯥꯛꯈ꯭ꯔꯦ ꯑꯩ ꯃꯨꯟꯁꯥꯎꯕꯤꯁꯦ ꯊꯥꯛꯆꯔꯒꯦ ꯃꯨꯟꯁꯥꯎꯕꯤꯁꯦ ꯈꯔ ꯊꯥꯡꯅꯅꯦ ꯀꯕꯛ ꯀꯕꯛ ꯀꯩꯅꯣ ꯇꯧꯋꯦ ꯂꯦꯟꯊꯠꯂꯦ ꯊꯨꯝꯁꯨ ꯊꯥꯛꯆꯜꯍꯧꯔꯒꯦ ꯊꯥꯛꯆꯜꯍꯧꯔꯒꯦ ꯏꯄꯥꯏꯐꯥꯎꯒꯤ ꯑꯍꯨꯝꯂꯛ ꯊꯥꯛꯆꯜꯂꯦ ꯊꯨꯝ ꯊꯥꯛꯑꯒꯗꯤ ꯑꯣꯠꯀꯅꯨ ꯍꯥꯏꯌꯦ ꯑꯗꯨꯝ ꯁꯧꯒꯠꯍꯜꯂꯣ ꯍꯥꯏꯌꯦ ꯑꯩ ꯀꯥꯡꯁꯣꯏ ꯂꯣꯏꯁꯤꯜꯂꯛꯄ ꯌꯥꯔꯛꯀꯗꯣꯔꯦ ꯉꯥꯛꯇꯪ ꯂꯩꯈꯤꯒꯦ ꯑꯩ ꯂꯣꯏꯁꯤꯜꯂꯒꯦ ꯂꯣꯏꯁꯤꯟꯖꯔꯒꯦ ꯀꯥꯡꯁꯣꯏꯅꯤꯅ ꯃꯍꯤꯗꯣ ꯌꯥꯝꯅ ꯀꯪꯕꯁꯨ ꯍꯥꯎꯔꯣꯏ ꯑꯩ ꯐꯗꯤꯒꯣꯝꯒ ꯁꯤꯡꯒ ꯈꯔ ꯊꯥꯛꯆꯒꯦ ꯑꯗꯨꯒ ꯂꯥꯏꯒꯤ ꯀꯠꯂꯒ ꯏꯃꯣꯏꯅꯨ ꯏꯃꯥꯒꯤ ꯀꯠꯂꯒ ꯑꯩꯈꯣꯏ ꯑꯃꯨꯛ ꯐꯪꯕ ꯇꯥꯔꯦ ꯂꯣꯏꯁꯤꯟꯕ ꯌꯥꯔꯦ ꯃꯌꯥꯝ ꯍꯥꯎꯗꯧꯕ ꯃꯥꯟꯕ꯭ꯔꯣ ꯍꯥꯎꯕꯁꯨ ꯑꯣꯏꯔꯁꯅꯨ ꯃꯣꯟꯁꯥꯎꯕꯁꯦ ꯌꯥꯝꯗꯤ ꯐꯕ ꯍꯛꯆꯥꯡꯒꯤꯗꯤ ꯃꯣꯏ ꯃꯌꯥꯡꯁꯨ ꯌꯥꯝ ꯆꯥꯔꯝꯃꯦ ꯃꯣꯏ ꯁꯥꯛ ꯇꯧꯔꯒ ꯂꯣꯏꯁꯤꯜꯂꯒꯦ ꯂꯣꯏꯁꯤꯟꯕ ꯌꯥꯔꯅꯤ ꯃꯣꯏ ꯅꯣꯏꯃꯥꯒꯤꯁꯨ ꯀꯠꯆꯔꯦ ꯂꯝꯗ ꯂꯩꯔꯁꯨꯀꯣ ꯀꯥꯎꯕ ꯌꯥꯗꯦ ꯑꯩꯈꯣꯏꯅ ꯆꯥꯗ꯭ꯔꯤꯉꯩ ꯃꯃꯥꯡꯗ ꯏꯁꯣꯔꯒꯤ ꯇꯝꯕ ꯍꯥꯏꯕꯁꯦ ꯍꯧꯅ ꯁꯥꯅꯤ ꯂꯣꯏꯔꯦ ꯑꯃꯦꯔꯤꯀꯥꯒꯤ ꯃꯊꯦꯜꯒꯤ ꯀꯥꯡꯁꯣꯏ ꯍꯋꯥꯏꯊꯔꯥꯛ ꯃꯣꯟꯁꯥꯎꯕꯤ ꯑꯂꯨ ꯇꯧꯔꯒ ꯎꯈꯥꯕꯤ ꯑꯌꯥꯏꯕ ꯇꯧꯔꯒ ꯊꯣꯡꯉꯦ ꯃꯣꯔꯣꯛ ꯃꯦꯠꯄ ꯁꯤꯅ ꯃꯊꯦꯜꯗꯤ ꯌꯥꯎꯖꯗ꯭ꯔꯦ ꯃꯌꯥꯝ ꯑꯃꯦꯔꯤꯀꯥꯒꯤ ꯃꯊꯦꯜꯕꯨ ꯅꯨꯡꯁꯤꯕꯤꯌꯨ ꯑꯃꯦꯔꯤꯀꯥꯒꯤ ꯃꯊꯦꯜꯕꯨ ꯅꯨꯡꯁꯤꯕꯤꯌꯨꯀꯣ ꯃꯌꯥꯝ ꯇꯟꯖꯥ ꯐꯪꯉꯗꯤ ꯃꯌꯥꯝ ꯆꯥꯃꯤꯟꯅꯁꯦ ꯄꯨꯟꯅ ꯂꯣꯏꯁꯤꯟꯖꯔꯒꯦ ꯉꯁꯤꯒꯤꯗꯤ ꯈꯨꯔꯨꯝꯖꯔꯤ ꯃꯌꯥꯝ